ꯃꯃꯥꯡ ꯆꯍꯤꯁꯤꯡꯗ ꯄꯥꯡꯊꯣꯛꯈꯤꯕ 33ꯁꯨꯕ 33ꯁꯨꯕ ꯂꯣꯛ ꯁꯚꯥ ꯃꯤꯈꯜꯁꯤꯡꯗꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯁꯥꯃꯛ ꯁ꯭ꯇꯦꯠ ꯑꯁꯤꯗ ꯂꯥꯛꯇꯨꯅ ꯏꯝꯐꯥꯜꯒꯤ ꯂꯪꯖꯤꯡ ꯑꯆꯧꯕ ꯂꯝꯄꯥꯛꯇ ꯃꯤꯌꯥꯝꯒꯤ ꯑꯣꯏꯕ ꯑꯆꯧꯕ ꯃꯤꯇꯤꯡ ꯄꯥꯡꯊꯣꯛꯈꯤ꯫ ꯃꯅꯤꯄꯨꯔ ꯃꯤꯌꯥꯝꯅꯁꯨ ꯄ꯭ꯔꯥꯏꯝ ꯃꯤꯅꯤꯁꯇꯔꯕꯨ ꯍꯔꯥꯎ ꯇꯌꯥꯝ ꯑꯣꯛꯅꯈꯤ꯫ ꯃꯇꯝ ꯑꯗꯨꯗ ꯁꯦꯟꯇꯔꯗ ꯕꯤꯖꯦꯄꯤ ꯁꯥꯁꯟ ꯂꯥꯛꯂꯕꯅꯤꯅ ꯃꯅꯤꯄꯨꯔꯗꯁꯨ ꯕꯤꯖꯦꯄꯤ ꯁꯔꯀꯥꯔ ꯂꯥꯛꯍꯟꯅꯤꯡꯕꯒꯤ ꯑꯄꯥꯝꯕꯒ ꯂꯣꯏꯅꯅ ꯕꯤꯖꯦꯄꯤꯗ ꯚꯣꯠ ꯄꯤꯗꯨꯅ ꯍꯥꯟꯅ ꯂꯩꯔꯝꯕ ꯀꯪꯒ꯭ꯔꯦꯁ ꯁꯔꯀꯥꯔ ꯃꯥꯏꯊꯤꯕ ꯄꯤꯗꯨꯅ ꯃꯈꯣꯏꯒꯤ ꯑꯣꯏꯕ ꯁꯔꯀꯥꯔ ꯑꯃ ꯍꯧꯖꯤꯛ ꯐꯥꯎꯕ ꯃꯅꯤꯄꯨꯔꯗ ꯂꯩꯔꯤꯕ ꯑꯁꯤꯅꯤ꯫ ꯍꯦꯟꯅ ꯑꯉꯛꯄ ꯐꯥꯎꯔꯤꯕꯗꯤ ꯃꯃꯥꯡꯒꯤ ꯃꯤꯈꯜ ꯈꯨꯗꯤꯡꯒꯤ ꯂꯥꯛꯈꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯟꯗꯛ ꯏꯂꯦꯛꯁꯟ ꯑꯁꯤꯗ ꯂꯥꯛꯀꯗ꯭ꯔꯥ ꯅꯠꯇ꯭ꯔꯒ ꯂꯥꯛꯂꯔꯣꯏꯗ꯭ꯔꯥ ꯍꯥꯏꯕꯁꯤꯅꯤ꯫ ꯑꯩꯈꯣꯏ ꯃꯅꯤꯄꯨꯔ ꯃꯤꯌꯥꯝꯗ ꯂꯥꯡꯇꯛꯅꯕ ꯐꯥꯎꯔꯤꯕꯁꯤ ꯍꯧꯈꯤꯕ ꯆꯍꯤꯒꯤ ꯃꯦꯒꯤ ꯇꯥꯡ 3ꯗꯒꯤ ꯑꯁꯨꯛ ꯀꯨꯏꯅ ꯋꯥꯗꯨꯅ ꯂꯩꯔꯛꯄ ꯃꯇꯝ ꯑꯁꯤꯗ ꯄ꯭ꯔꯥꯏꯝ ꯃꯤꯅꯤꯁꯇꯔꯅ ꯋꯥꯍꯩ ꯑꯃ ꯐꯥꯎꯕ ꯍꯥꯏꯈꯤꯕ ꯂꯩꯇꯦ, ꯅꯣꯡꯃꯇ ꯂꯥꯛꯇꯨꯅ ꯂꯥꯜ ꯈꯥꯝꯈꯤꯕꯁꯨ ꯂꯩꯇꯦ꯫ ꯂꯨꯔꯤꯕꯗꯤ ꯑꯁꯨꯛ ꯀꯨꯏꯅ ꯑꯋꯥꯕ ꯇꯥꯔꯕ ꯃꯇꯝꯗ ꯅꯣꯡꯃꯇ ꯂꯥꯛꯈꯤꯗꯕ ꯃꯤꯁꯛ ꯑꯗꯨꯅ ꯍꯥꯟꯅꯒꯨꯝꯅ ꯚꯣꯠ ꯈꯣꯝꯕ ꯂꯥꯛꯂꯕꯗꯤ ꯑꯩꯈꯣꯏꯒꯤ ꯃꯅꯤꯄꯨꯔ ꯄ꯭ꯔꯖꯥ ꯃꯌꯥꯝꯅ ꯃꯥꯕꯨ ꯑꯣꯛꯀꯗ꯭ꯔꯥ, ꯍꯥꯟꯅꯒꯨꯝꯅ ꯆꯠꯀꯗ꯭ꯔꯥ ꯅꯠꯇ꯭ꯔꯒ ꯆꯠꯂꯣꯏꯗ꯭ꯔꯥ ꯍꯥꯏꯕ ꯋꯥꯐꯝ ꯑꯁꯤꯅꯤ꯫ ꯃꯅꯤꯄꯨꯔꯒꯤ ꯚꯣꯠ ꯑꯁꯤꯗꯤ ꯗꯤꯜꯂꯤꯗ ꯅꯣꯡ ꯆꯨꯔꯒ ꯃꯅꯤꯄꯨꯔꯗ ꯁꯥꯇꯤꯟ ꯇꯨꯞꯄꯤ ꯍꯥꯏꯕ ꯚꯣꯠ ꯑꯗꯨꯅꯤ꯫ ꯑꯩꯈꯣꯏꯒꯤ ꯚꯣꯠ ꯂꯦꯞꯂꯤꯕ ꯑꯃꯗꯤ ꯚꯣꯠ ꯄꯤꯔꯤꯕ ꯄ꯭ꯔꯖꯥ ꯑꯩꯈꯣꯏ ꯈꯨꯗꯤꯡꯃꯛꯅ ꯗꯤꯜꯂꯤ ꯌꯥꯎꯗꯅ ꯍꯤꯡꯕ ꯉꯝꯗꯦ ꯍꯥꯏꯕ ꯋꯥꯍꯩ ꯑꯁꯤ ꯆꯤꯟꯗ ꯄꯛꯄꯒ ꯆꯞ ꯃꯥꯟꯅꯩ꯫ ꯑꯗꯨꯅꯁꯨ ꯗꯤꯜꯂꯤꯅ ꯑꯩꯈꯣꯏꯕꯨ ꯍꯟꯊꯕ ꯃꯤꯠꯌꯦꯡ ꯌꯦꯡꯗꯨꯅ ꯊꯝꯂꯤꯕ ꯑꯁꯤꯅꯤ꯫ ꯑꯩꯈꯣꯏꯗꯒꯤ MLA ꯃꯁꯤꯡꯁꯨ ꯇꯥꯕ ꯃꯤꯖꯣꯔꯥꯝꯗꯗꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯥꯎꯕ ꯀꯔꯤꯁꯨ ꯂꯩꯇꯅ ꯈꯟꯕꯒꯤ ꯃꯑꯣꯡꯗ ꯋꯥ ꯉꯥꯡꯂꯛꯄꯗꯒꯤ ꯃꯣꯗꯤꯅ ꯍꯧꯈꯤꯕ ꯃꯤꯖꯣꯔꯥꯝꯒꯤ ꯕꯤꯙꯥꯟ ꯁꯚꯥ ꯃꯤꯈꯜꯗ ꯐꯥꯎꯕ ꯚꯣꯠ ꯈꯣꯝꯕ ꯆꯠꯄꯒꯤ ꯄ꯭ꯔꯣꯒ꯭ꯔꯥꯝ ꯀꯦꯟꯁꯦꯜ ꯇꯧꯈ꯭ꯔꯤꯕ ꯑꯗꯨꯅꯤ꯫ ꯑꯩꯈꯣꯏꯒꯤ ꯍꯟꯗꯛ ꯚꯣꯠ ꯂꯦꯞꯂꯤꯕ ꯀꯦꯟꯗꯤꯗꯦꯠꯁꯤꯡꯅꯁꯨ ꯃꯁꯤꯒꯤ ꯅꯤꯔꯒ ꯆꯥꯕꯒꯤ ꯍꯩꯅꯕꯤ ꯑꯁꯤ ꯆꯨꯝꯊꯣꯛꯀꯅꯤ ꯍꯥꯏꯕꯒꯤ ꯚꯣꯠ ꯂꯦꯞꯄꯤꯌꯨ꯫ ꯃꯅꯤꯄꯨꯔꯅ ꯏꯟꯗꯤꯌꯥꯗ ꯇꯤꯟꯗ꯭ꯔꯤꯉꯩ ꯑꯩꯈꯣꯏꯒꯤ ꯄꯣꯠꯊꯣꯛ ꯃꯔꯥꯡ ꯀꯥꯏꯅ ꯂꯩꯔꯝꯃꯤ, ꯃꯄꯥꯟ ꯂꯝꯗꯒꯤ ꯄꯨꯁꯤꯜꯂꯛꯄ ꯄꯣꯠꯁꯤꯡ ꯂꯩꯔꯝꯗꯦ꯫ ꯑꯗꯨꯕꯨ ꯃꯅꯤꯄꯨꯔꯅ ꯏꯟꯗꯤꯌꯥꯗ ꯇꯤꯜꯂꯕ ꯃꯇꯨꯡ ꯅꯣꯡꯃ ꯅꯣꯡꯃꯒꯤ ꯋꯥꯔꯛ ꯀꯜꯆꯔ ꯃꯥꯡꯁꯤꯜꯂꯛꯄ, ꯏꯁꯥꯒꯤ ꯄꯣꯠꯊꯣꯛꯅ ꯁꯨꯝ ꯋꯥꯠꯁꯤꯜꯂꯛꯄ, ꯆꯤꯡꯒꯤ ꯂꯥꯜꯍꯧꯕꯁꯤꯡꯅ ꯏꯀꯣꯅꯣꯃꯤ ꯕ꯭ꯂꯣꯀꯦꯠ ꯇꯧꯁꯤꯜꯂꯛꯄꯗ ꯑꯋꯥꯕ ꯀꯌꯥ ꯃꯥꯌꯣꯛꯅꯕ, ꯊꯕꯛ ꯁꯨꯅꯤꯡꯕ ꯃꯤ ꯃꯁꯤꯡ ꯋꯥꯠꯁꯤꯜꯂꯛꯄꯗꯒꯤ ꯃꯄꯥꯟ ꯂꯝꯒꯤ ꯃꯤꯑꯣꯏꯁꯤꯡꯅ ꯌꯨꯝꯊꯣꯡ ꯈꯨꯗꯤꯡ ꯁꯤꯟꯃꯤ ꯑꯣꯏꯁꯤꯜꯂꯛꯄ, ꯑꯩꯈꯣꯏꯒꯤ ꯂꯣꯀꯦꯜꯒꯤ ꯄꯣꯠꯊꯣꯛ ꯄꯨꯝꯅꯃꯛ ꯃꯄꯥꯟ ꯂꯝꯒꯤ ꯄꯣꯠꯊꯣꯛꯅ ꯃꯍꯨꯠ ꯁꯤꯜꯂꯛꯄ ꯃꯔꯝ ꯑꯗꯨꯅ ꯅꯣꯡꯃ ꯅꯣꯡꯃꯒꯤ ꯑꯩꯈꯣꯏꯒꯤ ꯁꯦꯜ ꯊꯨꯝꯒꯤ ꯐꯤꯕꯝ ꯁꯣꯛꯆꯤꯜꯂꯛꯄꯅꯤ꯫ ꯄꯨꯝꯅꯃꯛ ꯑꯁꯤ ꯁꯣꯜꯕ ꯇꯧꯕꯤꯕ ꯉꯝꯕ ꯁꯔꯀꯥꯔ ꯑꯃ ꯗꯔꯀꯥꯔ ꯇꯥꯏ꯫ ꯃꯗꯨ ꯅꯠꯇ꯭ꯔꯕꯗꯤ ꯑꯩꯈꯣꯏ ꯃꯅꯤꯄꯨꯔ ꯖꯥꯇꯤ ꯑꯁꯤ ꯃꯥꯂꯦꯝꯁꯤꯗꯒꯤ ꯅꯣꯡꯃꯗꯤ ꯁꯣꯏꯗꯅ ꯃꯥꯡꯈꯤꯕ ꯌꯥꯕꯒꯤ ꯑꯀꯤꯕ ꯂꯩꯔꯦ꯫ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯁꯦꯌꯔ ꯑꯃꯗꯤ ꯀꯃꯦꯟꯠ ꯇꯧꯕꯤꯗꯨꯅ ꯁꯄꯣꯔꯠ ꯇꯧꯕꯤꯌꯨ ꯍꯥꯏꯖꯔꯤ꯫ ꯏꯄꯦꯛ ꯇꯤꯚꯤꯅ ꯑꯗꯣꯝꯕꯨ ꯊꯥꯒꯠꯆꯔꯤ꯫